ꯉꯁꯤꯃꯛꯇꯗ ꯌꯦꯡꯕꯤꯌꯨ, ꯉꯁꯤꯃꯛꯇꯗ ꯃꯥꯅ ꯈꯨꯗꯣꯡꯆꯥꯕ ꯂꯧꯔꯤꯁꯦ ꯄ꯭ꯔꯖꯥꯒꯤ ꯊꯣꯡ ꯂꯝꯕꯤ ꯁꯦꯝꯕꯁꯤ, ꯂꯝꯕꯤ ꯁꯤꯗꯩꯗ ꯌꯥꯎꯔꯤꯁꯦ 1000 ꯀ꯭ꯔꯣꯔꯃꯨꯛꯀꯤꯁꯤ ꯃꯥꯒꯤ ꯀꯦꯟꯗ꯭ꯔ ꯃꯅꯨꯡꯁꯤꯗ ꯌꯥꯎꯋꯦꯕ꯫ ꯂꯝꯕꯤꯁꯤꯗ ꯅꯠꯇ꯭ꯔ ꯃꯥꯅ ꯉꯁꯤ ꯇꯧꯔꯝꯃꯤꯁꯤ ꯌꯦꯡꯉꯨꯕ꯫ ꯑꯩꯈꯣꯏꯒꯤ ꯍꯦꯜꯊ ꯀꯥꯔꯗ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯀꯥꯔꯗ ꯂꯨꯄꯥ ꯂꯥꯈ 5 5ꯒꯤ ꯐ꯭ꯔꯤꯗ ꯂꯥꯌꯦꯡꯅꯕꯗꯣ, ꯃꯗꯨꯒ ꯑꯌꯨꯁꯃꯥꯟ ꯚꯥꯔꯠ, ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯍꯦꯜꯊ ꯀꯥꯔꯗꯇꯣ ꯄꯨꯟꯅ 500ꯃꯨꯛ ꯃꯥꯅ ꯉꯁꯤ ꯐ꯭ꯔꯤꯗ ꯌꯦꯟꯊꯣꯛꯅꯕ ꯌꯥꯎꯔꯝꯃꯤꯕ ꯃꯥꯏꯁꯦ, 500ꯃꯨꯛ꯫ ꯑꯗꯒꯤ ꯅꯍꯥꯟꯈꯩ ꯁꯤꯡ ꯀꯥꯝꯕꯗ, ꯆꯥꯛ ꯊꯣꯡꯅꯕ ꯍꯣꯠꯅꯕꯗ ꯑꯩꯈꯣꯏꯒꯤ ꯃꯃꯥꯏ ꯃꯃꯤꯠꯀ ꯂꯣꯏꯅ ꯈꯨꯏꯔꯕ ꯏꯆꯜ ꯏꯆꯥꯁꯤꯡ ꯃꯌꯥꯝꯗꯣ ꯐꯅꯕ ꯍꯥꯏꯅ ꯒ꯭ꯌꯥꯁ ꯌꯦꯟꯕꯒꯤ ꯒ꯭ꯌꯥꯁꯀꯤ 300 ꯑꯃ, ꯆꯨꯝꯕ꯭ꯔꯥ? ꯒ꯭ꯌꯥꯁ ꯁꯤꯂꯤꯟꯗꯔ, ꯒ꯭ꯌꯥꯁ ꯎꯖꯋꯥꯂꯥꯒꯤ ꯃꯈꯥꯗ ꯑꯣꯅꯔꯦꯕꯜ ꯄ꯭ꯔꯥꯏꯝ ꯃꯤꯅꯤꯁꯇꯔꯒꯤ꯫ ꯑꯗꯒꯤ ꯑꯃꯨꯛ ꯔꯦꯁꯟ ꯀꯥꯔꯗ, ꯆꯦꯡꯒꯤ, ꯑꯣꯅꯔꯦꯕꯜ ꯄ꯭ꯔꯥꯏꯝ ꯃꯤꯅꯤꯁꯇꯔꯅ 2028 ꯐꯥꯎꯗꯤ ꯐ꯭ꯔꯤꯗ ꯄꯤꯅꯦ ꯂꯥꯎꯊꯣꯛꯈ꯭ꯔꯦ꯫ ꯃꯗꯨꯒꯤ ꯔꯦꯁꯟ ꯀꯥꯔꯗꯇꯣ 300 ꯑꯃꯒ ꯌꯥꯎꯔꯝꯃꯤ꯫ Small MLA, Member of Legislative Assembly ꯍꯥꯏꯕꯁꯤ ꯀꯗꯥꯏꯕꯨ ꯀꯧꯒꯦ ꯍꯥꯏꯗ, ꯁꯤꯅꯤ ꯄ꯭ꯔꯖꯥꯒꯤ ꯆꯥꯛꯈꯨꯝꯗ ꯀꯔꯤ ꯆꯥꯔꯤꯒꯦ, ꯃꯥꯒꯤ ꯌꯨꯝꯗꯨ ꯅꯣꯡ ꯌꯨꯕ꯭ꯔꯥ ꯌꯨꯗꯕ꯭ꯔꯥ, ꯃꯥꯒꯤ ꯏꯆꯥ ꯑꯃ ꯅꯥꯔꯛꯄꯗ, ꯏꯄꯥ ꯑꯃ ꯅꯥꯔꯛꯄꯗ ꯂꯥꯌꯦꯡꯅꯕꯒꯤ ꯄꯩꯁꯥ ꯂꯩꯕ꯭ꯔꯥ ꯂꯩꯇꯕ꯭ꯔꯥ ꯍꯥꯏꯅ ꯃꯥꯏꯀ꯭ꯔꯣ ꯂꯦꯚꯦꯜꯗ ꯌꯦꯡꯕ ꯉꯝꯕ, ꯈꯟꯕ ꯉꯝꯕꯗꯨꯕꯨꯅꯦꯕ ꯂꯤꯗꯔ ꯍꯥꯏꯁꯦ꯫ ꯉꯥꯏꯍꯥꯛꯀꯤ ꯁ꯭ꯋꯥꯏꯗ ꯚꯥꯁꯟ ꯂꯦꯞꯄꯝꯃꯒ ꯋꯥꯖꯥꯎ ꯉꯥꯡꯉ ꯆꯠꯈꯤꯕꯗꯨ ꯅꯠꯇꯦ꯫ ꯆꯥꯛꯁꯪ ꯆꯥꯛꯁꯪ ꯆꯪꯉꯒ, ꯐꯃꯨꯡ ꯐꯃꯨꯡ ꯆꯪꯉꯀꯥꯟꯗ ꯅꯪ ꯀꯔꯤ ꯆꯥꯔꯤꯒꯦꯅ ꯌꯦꯡꯕ ꯉꯝꯕ ꯑꯗꯨꯒꯨꯝꯕ ꯂꯤꯗꯔꯗꯨ, ꯑꯗꯨꯒꯤ ꯇꯤꯝꯗꯨꯅꯤ ꯑꯩꯈꯣꯏ ꯉꯁꯤ ꯂꯥꯛꯆꯔꯤꯁꯤ꯫ ꯑꯗꯨꯒꯤ ꯇꯤꯝꯗꯨꯅꯤ꯫ ꯑꯗꯨꯅ ꯑꯩꯈꯣꯏꯅ ꯑꯩꯈꯣꯏꯒꯤ ꯂꯣꯀꯦꯜ ꯑꯦꯔꯤꯌꯥ ꯗꯤꯕꯂꯞꯃꯦꯟ ꯐꯟꯗ ꯆꯍꯤ ꯈꯨꯗꯤꯡꯒꯤ ꯌꯨꯝ 20 20 ꯃꯤꯅꯤꯃꯝ, ꯆꯍꯤ ꯈꯨꯗꯤꯡꯒꯤ ꯃꯥꯏ ꯃꯥꯏ ꯀꯦꯟꯗ꯭ꯔꯗ ꯃꯤꯅꯤꯃꯝꯅꯤꯀꯣ, ꯌꯨꯝ 20 20 ꯁꯥꯅꯅꯕ꯫ ꯃꯔꯝꯗꯤ ꯅꯣꯡ ꯌꯨꯕ ꯌꯨꯝ ꯂꯩ ꯌꯥꯗꯦꯕ꯫ ꯃꯅꯤꯄꯨꯔꯗ ꯅꯣꯡ ꯌꯨꯕ ꯃꯤ ꯌꯨꯝ ꯂꯩꯕ ꯌꯥꯍꯜꯂꯣꯏꯅ ꯑꯣꯅꯔꯦꯕꯜ ꯄ꯭ꯔꯥꯏꯝ ꯃꯤꯅꯤꯁꯇꯔꯒꯤ PMAYꯒꯤ ꯁ꯭ꯀꯤꯝꯁ, ꯁꯤꯒꯤ ꯃꯌꯥꯝꯁꯦ꯫ ꯑꯗꯨꯅ ꯍꯣꯏ, ꯃꯅꯤꯄꯨꯔ ꯍꯧꯖꯤꯛ ꯌꯥꯝꯅ ꯑꯋꯥꯕ ꯇꯥꯡꯀꯛ ꯑꯃꯗ ꯆꯠꯂꯤ꯫ ꯑꯩꯈꯣꯏꯅ ꯉꯁꯤ ꯆꯠꯂꯤꯕ ꯑꯋꯥꯕ ꯃꯅꯤꯄꯨꯔꯒꯤ ꯇꯥꯡꯀꯛꯁꯦ ꯁꯤꯅ ꯑꯍꯥꯟꯕ ꯅꯠꯇꯦ꯫ 92, 93ꯗ ꯊꯣꯛꯈꯤꯕ ꯀꯝꯃꯨꯅꯤꯇꯤ ꯑꯅꯤꯒꯤ ꯏꯔꯥꯡꯗ ꯆꯍꯤ 7 ꯍꯦꯟꯅ ꯃꯤ ꯂꯤꯁꯤꯡꯒꯤ ꯃꯊꯛꯇ ꯃꯊ꯭ꯋꯥꯏ ꯃꯥꯡꯈꯤ, ꯚꯥꯞ ꯇꯥꯅꯗꯕ ꯂꯩꯕꯗꯒꯤ꯫ ꯉꯁꯤ ꯑꯩꯈꯣꯏ ꯋꯥꯔꯤ꯫ ꯂꯩꯕꯥꯛꯁꯤꯕꯨ ꯆꯍꯤ 2000ꯒꯤ ꯄꯨꯋꯥꯔꯤ ꯂꯩꯕ ꯏꯄꯥ ꯏꯄꯨꯅ ꯋꯥꯅ ꯉꯥꯛꯑꯒ ꯂꯥꯛꯈꯤꯕ, ꯈꯥꯡꯗꯅ ꯉꯥꯛꯑꯒ ꯂꯥꯛꯈꯤꯕ ꯏꯄꯥ ꯏꯄꯨꯒꯤ ꯂꯝꯁꯤꯕꯨ ꯊꯨꯒꯥꯏꯒꯦ ꯍꯥꯏꯕ ꯍꯣꯠꯅꯔꯛꯄ ꯀꯥꯡꯕꯨꯒ ꯑꯩꯈꯣꯏ ꯊꯦꯡꯅꯔꯤ꯫ ꯉꯝꯃꯜꯂꯣꯏ, ꯋꯥꯒꯅꯨ, ꯀꯔꯤꯁꯨ ꯋꯥꯒꯅꯨ, ꯃꯈꯣꯏꯅ ꯁꯨꯝ ꯉꯝꯃꯜꯂꯣꯏ, ꯁꯨꯝ ꯀꯔꯤꯝ ꯑꯩꯈꯣꯏ ꯊꯥꯖꯕ ꯄꯤꯖꯔꯤ꯫ ꯁꯨꯡꯉꯝ ꯉꯝꯃꯜꯂꯣꯏ, ꯑꯩꯈꯣꯏ ꯃꯌꯥꯝꯗ ꯊꯥꯖꯕ ꯄꯤꯖꯔꯤ꯫ ꯃꯔꯝꯗꯤ ꯑꯩꯈꯣꯏ ꯅꯨꯡꯇꯤꯒꯤ ꯊꯥ 9, ꯊꯥ 9ꯁꯦ ꯑꯩꯈꯣꯏ ꯅꯨꯡꯇꯤꯒꯤ ꯑꯍꯤꯡ ꯇꯨꯝꯗꯕ ꯀꯥꯡꯕꯨꯅꯤ ꯁꯤ ꯂꯩꯔꯤꯁꯦ꯫ ꯊꯥ 9꯫ ꯀꯔꯥꯏꯗ ꯀꯔꯤ, ꯍꯧꯖꯤꯛ ꯂꯣꯏꯅ ꯐꯨꯠ ꯍꯤꯜꯁ ꯑꯃꯗꯤ ꯃꯗꯨꯒ ꯅꯛꯅꯕ ꯑꯦꯔꯤꯌꯥ ꯃꯊꯛꯁꯤꯡꯗ ꯂꯣꯏꯅ ꯍꯧꯖꯤꯛ more than 3000 Indian Reserve Battalion ꯑꯃꯗꯤ ꯄꯨꯂꯤꯁ 3000ꯒꯤ ꯃꯊꯛꯇ ꯑꯩꯈꯣꯏ ꯁ꯭ꯋꯥꯏꯗ ꯊꯝꯗ꯭ꯔꯦ꯫ ꯑꯃꯈꯛꯇꯪꯒ ꯃꯌꯥꯝꯗ ꯑꯩ ꯑꯄꯤꯜ ꯇꯧꯍꯧꯒꯦ꯫ ꯇꯝꯄꯥꯛ ꯃꯅꯨꯡꯗ ꯏꯔꯥꯡ ꯇꯧꯔꯛꯑꯅꯨꯀꯣ꯫ ꯇꯧꯔꯔꯣꯏ, ꯇꯧꯔꯔꯣꯏ꯫ ꯇꯝꯄꯥꯛ ꯃꯅꯨꯡꯗ ꯏꯔꯥꯡ ꯇꯧꯔꯛꯑꯅꯨ꯫ ꯇꯝꯄꯥꯛ ꯄꯤꯁ ꯑꯣꯏꯍꯜꯂꯣ꯫ ꯃꯅꯤꯄꯨꯔ ꯉꯥꯛꯄꯗꯨꯅ ꯑꯩꯈꯣꯏꯒꯤ ꯏꯊꯧ ꯑꯣꯏ꯫ ꯑꯩꯈꯣꯏ ꯑꯃꯗꯤ ꯑꯩꯈꯣꯏꯒꯤ ꯏꯆꯥꯁꯤꯡ ꯏꯅꯥꯎꯁꯤꯡ ꯃꯌꯥꯝ ꯑꯃ ꯂꯩ꯫ ꯑꯩꯈꯣꯏ ꯄꯨꯟꯅ ꯋꯥꯛ ꯇꯧꯔꯤ꯫ ꯑꯩꯈꯣꯏꯒꯤ ꯏꯆꯥꯁꯤꯡ ꯏꯅꯥꯎꯁꯤꯡ ꯂꯩꯕꯥꯛꯀꯤꯗꯃꯛꯇ ꯀꯠꯊꯣꯛꯄ ꯉꯝꯃꯕ ꯀꯥꯡꯕꯨ ꯃꯌꯥꯝ ꯑꯃ ꯂꯩ꯫ ꯑꯗꯨꯅ ꯏꯝꯐꯥꯜ ꯃꯅꯨꯡꯁꯤꯗ ꯑꯗꯨꯒꯤꯅꯦ ꯚꯣꯠ ꯀꯥꯍꯧꯗꯕ ꯀꯥꯡꯕꯨ ꯑꯃꯨꯛ ꯄꯨꯟꯁꯤꯜꯂꯒ ꯔꯦꯂꯤ ꯑꯃ ꯆꯠ, ꯑꯀꯥꯕ ꯀꯥꯡꯕꯨ ꯑꯃ ꯆꯠꯂꯒ ꯆꯠꯄꯗꯨ ꯇꯣꯛꯑꯣ꯫ ꯂꯩꯕꯥꯛꯀꯤ ꯑꯁꯦꯡꯕ ꯌꯦꯛꯅꯕꯗꯣ ꯊꯦꯡꯅꯔꯁꯦꯕ꯫ ꯑꯁꯦꯡꯕ ꯌꯦꯛꯅꯕ ꯂꯩꯕꯥꯛꯀꯤ ꯂꯤꯗꯔ ꯃꯣꯏ ꯀꯥꯡꯕꯨꯗꯣ ꯃꯗꯨ ꯑꯣꯏꯅ ꯊꯦꯡꯅꯔꯁꯤ꯫ ꯁ꯭ꯋꯥꯏꯗ ꯑꯩꯈꯣꯏꯒꯤ ꯚꯣꯠ ꯀꯥꯍꯧꯗꯕꯒꯤ ꯑꯗꯨꯒꯤ ꯌꯨꯝꯗꯨꯗ ꯑꯦꯇꯦꯛ ꯇꯧꯔꯁꯨ ꯑꯗꯨꯋꯥꯏꯗ ꯔꯦꯂꯤ ꯑꯃ ꯁꯤꯜꯂꯣꯅ ꯇꯧꯕꯩ ꯖꯥꯠꯁꯦ ꯃꯁꯤ ꯇꯣꯛꯄꯤꯔꯣ ꯍꯥꯏꯅ ꯃꯁꯤꯅ ꯑꯩ ꯑꯃꯨꯛꯀ ꯃꯌꯥꯝꯗ ꯑꯄꯤꯜ ꯇꯧꯖꯩ꯫ ꯃꯅꯤꯄꯨꯔ ꯆꯦꯟꯖ ꯌꯥꯝ ꯐꯖꯅ ꯂꯥꯛꯑꯕꯅꯤ꯫ ꯃꯌꯥꯝꯅ ꯍꯦꯟꯅ ꯎꯕꯤꯔꯝꯒꯅꯤ꯫ ꯅꯨꯡꯉꯥꯏꯔꯝꯒꯅꯤꯗ ꯃꯃꯥꯡꯒꯤ ꯆꯍꯤ 6ꯇꯨꯗꯤ꯫ ꯍꯥ? ꯅꯍꯥꯟꯋꯥꯏ ꯄꯨꯡ 5, ꯄꯨꯡ 5, 6 ꯇꯥꯕꯒ ꯁꯣꯔꯣꯛ ꯊꯣꯛꯄ ꯌꯥꯅꯔꯝ ꯄꯣꯠꯇꯦꯅꯦ꯫ ꯄꯨꯡ 5 ꯍꯦꯛ 6 ꯍꯦꯛ ꯇꯥꯈꯤꯕ ꯃꯝꯈꯤꯕꯗ ꯐꯤꯈꯥꯎꯗ ꯂꯨꯄꯥ 5000 ꯍꯥꯞꯄꯒ ꯕꯖꯥꯔ ꯆꯠꯄ ꯉꯝꯅꯔꯝꯕ꯭ꯔꯅꯦ ꯃꯌꯥꯝꯕꯣ? ꯑꯁ꯭ꯋꯥꯏꯗ 2 ꯇꯥꯍꯧꯔꯦ, ꯑꯁ꯭ꯋꯥꯏꯗ 5 ꯇꯥꯍꯧꯔꯦ, ꯑꯁ꯭ꯋꯥꯏꯗ 3 ꯇꯥꯍꯧꯔꯦ꯫ ꯍꯥꯠꯄ ꯅꯠꯇꯅ ꯎꯄꯥꯏ ꯂꯩꯇꯦ ꯍꯥꯏꯕ ꯁꯥꯁꯟꯗꯨꯗꯒꯤ ꯑꯩꯈꯣꯏ ꯍꯤꯡꯒꯗꯕꯅꯤ ꯍꯥꯏꯕ ꯁꯥꯁꯟ ꯂꯥꯛꯈꯤꯕꯅꯤ꯫ ꯅꯤꯡꯁꯤꯡꯕꯤꯌꯨ꯫ ꯅꯤꯡꯁꯤꯡꯕꯤꯌꯨ꯫ ꯀꯃꯥꯟꯗꯣ ꯎꯕꯗ ꯆꯦꯜꯂꯝꯕꯗꯣ, ꯀꯃꯥꯟꯗꯣꯅ ꯏꯃꯥꯁꯤꯡꯗꯣ ꯈꯨꯠ ꯁꯝꯃꯒ ꯄꯨꯔꯕꯅꯤ꯫ ꯀꯃꯥꯟꯗꯣ ꯎꯕꯗ ꯆꯦꯜꯂꯝꯕꯗꯣ, ꯀꯃꯥꯟꯗꯣꯁꯤꯡꯗꯨꯅ ꯏꯆꯥ ꯏꯅꯥꯎꯁꯤꯡꯗꯣ ꯀꯜꯂꯒ ꯄꯣꯔꯛꯄ ꯃꯇꯝ, ꯆꯍꯤ ꯂꯥꯁ 6-7 ꯌꯔꯁ, ꯄꯨꯂꯤꯁꯀ ꯄ꯭ꯔꯖꯥꯒꯤ ꯃꯔꯛꯇ ꯑꯗꯨꯛꯀꯤ ꯑꯐꯕ ꯃꯔꯤ ꯂꯩꯅꯔꯕ꯫ ꯒꯣꯔꯃꯦꯟꯒꯤ ꯑꯣꯐꯤꯁꯁꯤꯡꯗ ꯆꯠꯂꯒ DC ꯎꯅꯅꯕ ꯍꯞꯇꯥ ꯑꯃ ꯉꯥꯏꯔꯝꯕꯗꯣ, ꯁꯦꯀ꯭ꯔꯦꯇꯔꯤ ꯎꯅꯅꯕ ꯍꯞꯇꯥ ꯑꯃ ꯉꯥꯏꯔꯝꯕꯗꯣ, ꯒꯣ ꯇꯨ ꯚꯤꯂꯦꯖꯅ ꯂꯩꯀꯥꯏ ꯂꯩꯀꯥꯏꯗ ꯂꯥꯛꯑꯒ ꯗꯔꯀꯥꯔ ꯂꯩꯕ ꯌꯦꯜꯂꯝꯃꯕꯅꯤ, ꯄꯤꯔꯝꯃꯕꯅꯤ꯫ ꯅꯤꯡꯁꯤꯡꯕꯤꯌꯨ, ꯑꯗꯨꯛꯀꯤ ꯃꯇꯤꯛ ꯇ꯭ꯔꯥꯟꯁꯐꯣꯔꯃꯦꯁꯟ ꯑꯃ ꯒꯣꯔꯃꯦꯟꯁꯤꯅ ꯄꯣꯔꯛꯅꯕ ꯍꯣꯠꯅꯖꯔꯛꯄꯅꯤ꯫ ꯂꯥꯛꯁꯨ ꯂꯥꯛꯑꯕꯅꯤ, ꯑꯗꯨꯕꯨ ꯀꯂꯛ ꯃꯤꯍꯧ ꯆꯥꯎꯕ, ꯑꯩꯈꯣꯏꯒꯤ ꯁꯃꯥꯖꯁꯤꯕꯨ ꯗ꯭ꯔꯒ ꯄꯤꯖꯔꯒ ꯃꯥꯡꯍꯟꯒꯦꯅ ꯈꯟꯕ, ꯑꯩꯈꯣꯏꯒꯤ ꯌꯨꯠꯁꯤꯡꯒꯤ ꯇꯨꯡꯒꯤ ꯃꯤꯔꯣꯟ ꯃꯨꯠꯊꯠꯅꯕ ꯍꯣꯠꯅꯕ, ꯐꯣꯔꯦꯁ ꯄꯨꯝꯅꯃꯛ ꯀꯣꯛꯊꯠꯂꯀꯥꯟꯗ ꯄꯣꯄꯤ ꯊꯥꯔꯀꯥꯟꯗ ꯃꯣꯏꯒꯤ ꯗ꯭ꯔꯒꯀꯤ ꯀꯔꯕꯥꯔ ꯇꯧꯅꯦꯅ ꯍꯣꯠꯅꯕ, ꯃꯄꯥꯟꯗꯒꯤ ꯃꯌꯥꯝ ꯑꯃ ꯄꯨꯁꯜꯂꯒ ꯑꯩꯈꯣꯏꯒꯤ ꯍꯥꯟꯅ ꯂꯩꯖꯔꯤꯕ ꯃꯌꯥꯝꯁꯤꯕꯨ ꯅꯝꯊꯒꯦꯅ ꯈꯟꯕ ꯑꯗꯨꯒꯤ ꯄꯣꯂꯤꯁꯤꯗꯤ ꯑꯩꯈꯣꯏ ꯌꯥꯔꯣꯏ, ꯁꯨꯡꯌꯥ ꯌꯥꯔꯣꯏ꯫ ꯑꯗꯨꯗꯤ ꯁꯨꯡꯉꯝ ꯉꯝꯃꯣꯏ, ꯑꯩꯈꯣꯏ ꯌꯥꯕ ꯉꯝꯃꯣꯏ꯫ ꯑꯗꯨꯗꯤ ꯂꯥꯏꯅ ꯈꯟꯕ꯭ꯔꯥ? ꯁꯨꯞꯅꯒꯤ ꯃꯤ 500 ꯈꯛꯇꯅꯤ ꯃꯇꯝꯗꯨꯗ꯫ ꯃꯍꯥꯔꯥꯖ ꯒꯝꯚꯤꯔ ꯁꯤꯡꯍꯒꯤ, ꯅꯔꯁꯤꯡꯍꯒꯤ, ꯑꯗꯨꯒ ꯑꯩꯈꯣꯏꯒꯤ ꯀꯩꯅꯣ, ꯒꯣꯔꯤꯂꯥ ꯋꯥꯔꯐꯤꯌꯔ ꯍꯧꯗꯣꯛꯈꯤꯕꯗꯣ꯫ ꯍꯤꯔꯥꯆꯟꯗ꯭ꯔ꯫ ꯌꯦꯁ꯫ ꯒꯝꯚꯤꯔ ꯁꯤꯡ ꯃꯍꯥꯔꯥꯖ, ꯅꯔꯁꯤꯡ ꯃꯍꯥꯔꯥꯖ ꯑꯃꯗꯤ ꯍꯤꯔꯥꯆꯟꯗ꯭ꯔꯒꯤ ꯁꯨꯞꯅꯒꯤ ꯊꯥꯡ ꯄꯥꯏꯕ ꯂꯥꯟꯃꯤ, ꯁꯒꯣꯜ ꯂꯥꯟꯃꯤ 500 ꯈꯛꯇꯅꯤ ꯆꯥꯎꯈ꯭ꯔꯕ ꯑꯋꯥ ꯇꯥꯟꯊꯣꯛꯈ꯭ꯔꯤꯕ꯫ ꯁ꯭ꯄꯤꯔꯤꯠꯇꯨꯅꯤ, ꯀꯃꯤꯠꯃꯦꯟꯗꯨꯅꯤ, ꯃꯔꯩꯕꯥꯛ ꯃꯖꯥꯇꯤꯕꯨ ꯅꯨꯡꯁꯤꯕꯒꯤ ꯋꯥꯈꯜꯗꯨꯅꯤ꯫ ꯊꯨꯒꯥꯏꯒꯦ ꯈꯟꯕꯒ ꯃꯄꯨꯒ ꯈꯟꯅꯕ ꯃꯇꯝꯗ ꯑꯣꯜꯋꯦꯖ ꯃꯄꯨꯅ ꯑꯗꯨꯝ ꯉꯝꯃꯒ ꯂꯩꯒꯗꯕ, ꯃꯄꯨꯅ꯫ ꯑꯗꯨꯅ ꯑꯩꯅ ꯑꯩꯒꯤ ꯄꯥꯠꯁꯣꯏꯒꯤ ꯀꯦꯟꯗ꯭ꯔꯒꯤ ꯏꯆꯤꯜ ꯏꯅꯥꯎ ꯃꯌꯥꯝꯗ ꯑꯩꯅ ꯊꯥꯖꯕ ꯄꯤꯖꯔꯤ꯫ ꯑꯩꯈꯣꯏ ꯌꯨꯅꯤꯇꯤ ꯗꯔꯀꯥꯔ ꯂꯩ꯫ ꯑꯩꯈꯣꯏ ꯑꯃꯒ ꯑꯃꯒ ꯍꯨꯟꯅꯕ ꯇꯣꯛꯀꯗꯕꯅꯤ ꯍꯧꯖꯤꯛ꯫ ꯑꯩꯈꯣꯏ ꯆꯞ ꯃꯥꯟꯅꯅ ꯂꯦꯞꯀꯗꯕꯅꯤ꯫ ꯌꯦꯁ, ꯑꯔꯥꯟꯕ ꯂꯩꯔꯝꯒꯅꯤ, ꯃꯤꯑꯣꯏꯕ ꯏꯁꯣꯔꯗꯁꯨ ꯁꯣꯏ, ꯂꯥꯏꯗꯁꯨ ꯁꯣꯏ ꯍꯥꯏꯕ ꯂꯩꯔꯤꯕꯅꯤ꯫ ꯁꯣꯏꯔꯝꯒꯅꯤ, ꯑꯔꯥꯟꯕ ꯂꯩꯔꯝꯒꯅꯤ, ꯑꯗꯨꯕꯨ ꯁꯣꯏꯔꯤꯕ ꯂꯥꯜꯂꯤꯕꯗꯣ ꯏꯟꯇꯦꯟꯁꯅꯦꯜꯂꯤ ꯇꯧꯕ꯭ꯔꯥ ꯅꯠꯇ꯭ꯔꯒꯅ ꯈꯪꯍꯧꯗꯅ ꯁꯣꯏꯈꯤꯕ꯭ꯔꯥ, ꯉꯥꯛꯄꯤꯕꯁꯨ ꯇꯝꯕ ꯇꯥꯏ, ꯀꯥꯎꯊꯣꯛꯄꯁꯨ ꯇꯝꯕ ꯇꯥꯏ꯫ ꯐꯣꯔꯒꯤꯚ ꯑꯦꯟ ꯐꯣꯔꯒꯦꯠꯅꯦꯁ, ꯁꯤꯒꯤ ꯋꯥꯈꯜꯂꯣꯟ ꯑꯩꯈꯣꯏ ꯂꯩꯔꯀꯥꯟꯗ ꯂꯩꯕꯥꯛ ꯀꯟꯗꯕ ꯌꯥꯔꯣꯏ꯫ ꯑꯩꯈꯣꯏ ꯂꯩꯃꯤꯟꯅꯔꯤꯕ ꯐꯨꯔꯨꯞ ꯃꯌꯥꯝ, ꯉꯁꯤ ꯌꯦꯡꯉꯨ, ꯇꯝꯄꯥꯛꯇ ꯐꯪꯁꯟ ꯑꯃ ꯗꯤꯕꯂꯞꯃꯦꯟꯒꯤ ꯇꯧꯕ ꯃꯇꯝꯗ ꯆꯤꯡꯒꯤ ꯏꯆꯤꯜ ꯏꯅꯥꯎꯁꯤꯡ, ꯃꯔꯨꯑꯣꯏꯅ ꯏꯟꯗꯤꯖꯤꯅꯁ ꯄꯤꯄꯜꯁ ꯑꯣꯐ ꯃꯅꯤꯄꯨꯔ, ꯉꯁꯤ ꯌꯥꯎꯔꯤꯁꯤ ꯃꯔꯨ ꯑꯣꯏꯔꯕ ꯅꯥꯒꯥꯒꯤ ꯏꯆꯤꯜ ꯏꯅꯥꯎ ꯑꯍꯨꯝ ꯌꯥꯎꯔꯤ꯫ ꯎꯈ꯭ꯔꯨꯜꯗꯒꯤ ꯇꯥꯡꯈꯨꯜ ꯃꯉꯥꯡꯅꯤ, ꯑꯩꯈꯣꯏ ꯃꯉꯥꯡ ꯁꯥꯒꯩꯅꯤ, ꯑꯩꯈꯣꯏ ꯃꯩꯇꯩꯒꯤ ꯃꯔꯤ ꯃꯇꯥꯅꯤ, ꯑꯩꯈꯣꯏ ꯏꯅꯦꯅ ꯐꯣꯡꯅ ꯂꯥꯎꯊꯣꯛꯄ ꯉꯝꯃꯕ ꯑꯗꯨꯝꯕ ꯇꯥꯡꯈꯨꯜꯁꯤꯡꯒꯤ ꯂꯤꯗꯔ, ꯖꯦꯂꯩꯔꯣꯡꯒꯤ ꯇꯥꯃꯩꯗꯒꯤ ꯑꯩꯒꯤ ꯃꯔꯨꯞ ꯁꯤꯔꯥ ꯑꯋꯥꯡꯃꯧ ꯅ꯭ꯌꯨꯃꯩ, ꯁꯤꯗꯁꯨ ꯃꯌꯥꯝ ꯑꯃ ꯑꯩꯈꯣꯏ ꯌꯥꯎꯔꯤ꯫ ꯇꯝꯄꯥꯛꯁꯤꯗ ꯃꯩꯍꯧꯔꯣꯟꯗꯒꯤ ꯂꯥꯏꯒ ꯃꯤꯒ ꯁꯝꯅꯔꯤꯉꯩꯒꯤ ꯀꯕꯨꯏ ꯁꯂꯥꯡ ꯃꯥꯏꯕꯒꯤ ꯋꯥꯔꯤꯗꯒꯤ ꯇꯠꯅ ꯊꯥꯅꯕ ꯌꯥꯗꯅ ꯂꯥꯛꯑꯕ ꯑꯗꯨꯒꯨꯝꯕ ꯄꯨꯋꯥꯔꯤꯒ ꯁꯥꯒꯣꯟꯅꯔꯕ ꯏꯆꯤꯜ ꯏꯅꯥꯎꯁꯤꯡ, ꯍꯤꯜ ꯑꯦꯔꯤꯌꯥꯁ ꯀꯃꯤꯇꯤꯒꯤ ꯆꯤꯌꯥꯔꯃꯦꯟ ꯑꯣꯏꯔꯤꯕ ꯑꯩꯒꯤ ꯏꯅꯥꯎ ꯗꯤꯐꯨ, ꯈꯧꯄꯨꯝꯗꯒꯤ ꯇꯝꯄꯥꯛꯀꯤ ꯗꯤꯕꯂꯞꯃꯦꯟꯗ ꯆꯤꯡꯒꯤ ꯏꯆꯤꯜ ꯏꯅꯥꯎꯁꯤꯡꯅ ꯏꯟꯚꯣꯜꯚ ꯇꯧꯔꯛꯄ, ꯆꯤꯡꯒꯤ ꯗꯤꯕꯂꯞꯃꯦꯟꯗ ꯇꯝꯄꯥꯛꯀꯤ ꯏꯆꯤꯜ ꯏꯅꯥꯎꯁꯤꯡꯅ ꯏꯟꯚꯣꯜꯚ ꯇꯧꯕ, ꯁꯤꯒꯤ ꯋꯥꯟꯅꯦꯁꯇꯨꯅꯤ꯫ ꯃꯌꯥꯝ ꯆꯠꯄꯤꯌꯨ ꯍꯧꯖꯤꯛ ꯇꯃꯦꯡꯂꯣꯡ꯫ ꯃꯇꯝ ꯑꯃꯒꯤ ꯈ꯭ꯋꯥꯏꯗꯒꯤ one of the most backward district ꯍꯥꯏꯔꯝꯕꯗꯣ, ꯍꯧꯖꯤꯛ now Tamenglong has become one of the most developed district in the Manipur ꯑꯣꯏꯔꯛꯑꯕꯅꯦ ꯍꯧꯖꯤꯛ꯫ ꯁꯦꯝꯃꯤ ꯍꯧꯖꯤꯛ ꯅꯦꯁꯅꯦꯜ ꯍꯥꯏꯋꯦ, ꯏꯝꯐꯥꯜꯗꯒꯤ, ꯏꯝꯐꯥꯜ ꯀꯥꯡꯆꯨꯞ ꯔꯣꯗꯇ ꯆꯠꯂꯒ ꯇꯃꯦꯡꯂꯣꯡ ꯌꯧꯔꯒ, ꯇꯃꯦꯡꯂꯣꯡꯗꯒꯤ ꯇꯧꯁꯦꯝ ꯆꯠꯂꯀꯥꯟꯗ ꯒꯨꯋꯥꯍꯥꯇꯤꯁꯦ ꯑꯣꯟꯂꯤ 6 ꯑꯋꯥꯔꯗ ꯊꯨꯡꯗꯣꯔꯦꯕ ꯍꯧꯖꯤꯛ꯫ ꯀꯣꯍꯤꯃꯥ ꯂꯥꯟꯗꯅ ꯑꯩꯈꯣꯏ ꯆꯠꯄ ꯌꯥꯔꯒꯅꯤ, ꯁꯤꯗꯩꯗ ꯑꯩꯈꯣꯏ ꯇꯃꯦꯡꯂꯣꯡꯒꯤ ꯂꯝꯕꯤꯁꯦ ꯆꯠꯄ ꯌꯥꯗꯣꯔꯕ꯫ ꯖꯁ ꯁꯤ ꯀꯨꯏꯔꯔꯣꯏ, within 3-4 monthsꯇ it will going to be inaugurated. ꯀꯟꯅ ꯍꯣꯠꯅꯔꯤ꯫ ꯁꯤ ꯂꯝꯐꯦꯜ ꯄꯥꯠꯁꯤ ꯌꯦꯡꯉꯨ꯫ ꯃꯌꯥꯝ ꯀꯌꯥꯝ ꯅꯨꯡꯉꯥꯏꯒꯦ ꯑꯃꯨꯛꯇ ꯆꯠꯄꯤꯌꯨ꯫ ꯑꯌꯨꯛ ꯎꯆꯦꯛ ꯃꯌꯥꯝꯗꯨ ꯌꯦꯡꯉꯨꯁꯨ ꯑꯗꯨꯝ꯫ ꯎꯆꯦꯛ ꯉꯁꯥꯏ ꯑꯩꯈꯣꯏ ꯒꯣꯕꯤꯟꯗꯥꯁꯅ ꯍꯥꯏꯗꯣ, ꯆꯍꯤ 109, 102 ꯅꯠꯇꯦ, 109꯫ ꯃꯣꯏꯒꯤ ꯔꯤꯁꯔꯆꯔ ꯀꯥꯡꯕꯨꯅ ꯍꯥꯏꯕꯅꯤ꯫ ꯉꯁꯤꯗꯒꯤꯅ ꯆꯍꯤ 109ꯒꯤ ꯃꯃꯥꯡꯗ ꯇꯥꯔꯝꯕ ꯎꯆꯦꯛꯇꯣ ꯍꯧꯖꯤꯛꯇ ꯎꯕ ꯐꯪꯉꯦ꯫ ꯑꯩꯈꯣꯏꯗꯤ ꯀꯥꯏꯗꯩꯅꯣ, ꯄꯥꯠꯁꯤꯗꯩꯗ ꯏꯁꯤꯡ ꯂꯩꯒꯗꯕ ꯄꯥꯠꯁꯤꯗꯩꯗ ꯌꯨꯝ ꯂꯣꯏ ꯁꯥꯖꯤꯜ ꯂꯩꯔꯝꯃꯦꯕ, ꯕꯤꯜꯗꯤꯡ ꯃꯌꯥꯝ꯫ ꯎ ꯍꯧꯒꯗꯕ ꯆꯤꯡꯁꯤꯗ ꯂꯣꯏ ꯀꯣꯛꯊꯣꯛꯑꯒ ꯈꯨꯟ ꯇꯥ ꯂꯩꯔꯝꯃꯦꯕ꯫